ꯃꯄꯥ ꯑꯩ ꯂꯩꯔꯤꯉꯩꯗ ꯏꯆꯥꯒꯤ ꯃꯅꯤꯡ ꯊꯨꯡꯉꯣꯏꯗꯕ ꯊꯕꯛ ꯑꯃꯠꯇ ꯇꯧꯕ ꯌꯥꯔꯣꯏ꯫ ꯅꯪ ꯃꯁꯤꯃꯗꯤ ꯈꯪꯖꯤꯜꯂꯨ꯫" ꯑꯁꯤ ꯍꯥꯏꯔꯝꯃꯒ ꯏꯃꯨꯡꯗ ꯆꯪꯈꯤ꯫ ꯂꯩꯃꯗꯨ ꯁꯥꯎꯔꯞꯅ, "ꯅꯪꯇꯒꯤ ꯅꯆꯥ ꯅꯠꯇꯦ, ꯑꯩꯒꯤꯁꯨ ꯏꯆꯥꯅꯨꯄꯤꯅꯦ꯫" ꯍꯦꯟꯕꯗꯨ ꯉꯁꯥꯏ ꯃꯈꯩ ꯇꯨꯃꯤꯟ ꯇꯥꯗꯨꯅ ꯂꯩꯔꯝꯕꯅꯤ꯫ ꯃꯥꯁꯨ ꯃꯃꯥꯗ ꯁꯥꯎꯅꯤꯡꯅ ꯌꯦꯡꯂꯝꯃꯒ ꯏꯃꯨꯡꯗ ꯆꯪꯈꯤ꯫ ꯇꯣꯝꯗꯤ ꯀꯔꯤꯅꯣ ꯈꯪꯗꯕꯅ ꯇꯨꯃꯤꯟꯅ ꯂꯩ꯫ ꯁꯣꯝꯗ ꯄꯨꯟꯁꯤꯕꯁꯨ ꯄꯥꯎ ꯑꯗꯨ ꯇꯥꯔꯤ꯫ ꯃꯥ ꯀꯩꯁꯨ ꯊꯣꯏꯗꯣꯛꯄ ꯅꯨꯡꯉꯥꯏꯇꯕ ꯐꯥꯎꯔꯨꯗꯦ꯫ ꯊꯣꯏꯁꯨ ꯍꯟꯗꯛꯇꯤ ꯀꯌꯥ ꯄꯨꯟꯁꯤꯕ ꯍꯣꯏꯗ ꯂꯥꯛꯇ꯭ꯔꯤ꯫ ꯏꯃꯨꯡ ꯑꯅꯤꯅ ꯃꯈꯣꯏ ꯑꯅꯤꯕꯨ ꯂꯨꯍꯣꯡꯅꯕ ꯍꯥꯏꯅꯈꯤꯕꯗꯩ꯫ ꯑꯗꯨꯕꯨ ꯄꯨꯟꯁꯤꯕꯗꯤ ꯃꯥꯒ ꯊꯣꯏꯒ ꯂꯨꯍꯣꯡꯅꯕ ꯍꯥꯏꯅꯩ ꯍꯥꯏꯕꯗꯤ ꯁꯨꯡꯈꯪ ꯈꯪꯂꯝꯗꯦ꯫ ꯐꯣꯟꯗꯅꯤ꯫ "ꯍꯣꯏ, ꯑꯩ ꯀꯩꯁꯨ ꯈꯟꯗꯦꯗ꯫ ꯕꯕꯥ, ꯁꯣꯏꯕ ꯍꯥꯏꯕꯁꯤꯗꯤ ꯁꯣꯏꯕꯅꯤ꯫ ꯑꯩꯁꯨ ꯊꯣꯏꯗꯣꯛꯄ ꯈꯟꯖꯗꯦ꯫ ꯕꯕꯥꯅ ꯁꯤ ꯐꯩ ꯐꯠꯇꯦ ꯍꯥꯏꯕ ꯑꯗꯨꯗ ꯇꯥꯛꯄꯤꯌꯨ꯫ ꯕꯕꯥꯅ ꯍꯥꯏꯕ ꯑꯩ ꯂꯣꯏ ꯌꯥꯖꯒꯅꯤ꯫ ꯑꯩꯕꯨ ꯕꯕꯥꯅ ꯑꯁꯤꯒꯤ ꯐꯤꯕꯝ ꯑꯁꯤ ꯌꯧꯍꯟꯕꯤꯈꯤꯕꯅꯤ꯫ ꯕꯕꯥꯒꯤ ꯂꯃꯟ ꯃꯄꯣꯛꯁꯤꯃꯒꯤ ꯁꯤꯡꯕ ꯉꯝꯅꯤ ꯍꯥꯏꯕ ꯑꯩ ꯊꯥꯖꯗꯦ꯫" "ꯀꯔꯤꯒꯤ ꯂꯃꯟꯅꯣ ꯍꯥ? ꯁꯤꯗꯤ ꯅꯪꯒꯤ ꯍꯣꯠꯅꯖꯃꯟꯅ ꯑꯁꯤ ꯌꯧꯔꯛꯄꯅꯤ꯫" ꯄꯨꯟꯁꯤꯕꯅ, "ꯕꯕꯥ, ꯌꯦꯡꯉꯣꯏ, ꯉꯁꯤꯗꯤ ꯐꯔꯛ ꯇꯥꯅꯤ꯫ ꯅꯪꯁꯨ ꯈꯪꯉꯤꯗꯨꯅꯤ꯫ ꯉꯁꯤꯁꯦ ꯕꯕꯥꯒꯤ ꯏꯃꯨꯡꯒꯤ ꯊꯧꯗꯣꯛ ꯑꯃ ꯊꯣꯛꯑꯦ ꯍꯥꯏꯕ꯫ ꯑꯗꯣ ꯍꯌꯦꯡ ꯑꯩꯈꯣꯏ ꯌꯥꯏꯃꯗꯣ ꯊꯥꯔꯛꯀꯦ꯫" ꯄꯨꯟꯁꯤꯕꯅ, "ꯍꯣꯏ ꯕꯕꯥ, ꯅꯪ ꯅꯨꯡꯉꯥꯏꯇꯕ ꯀꯔꯤꯁꯨ ꯈꯟꯒꯅꯨꯀꯣ꯫ ꯕꯕꯥ ꯂꯩ, ꯏꯆꯥꯒꯤꯗꯃꯛ ꯕꯕꯥ ꯂꯩ꯫" ꯄꯨꯟꯁꯤꯕ ꯃꯤꯠꯂꯨ ꯑꯅꯤꯗꯒꯤ ꯄꯤꯔꯥꯡ ꯃꯔꯤꯛ ꯑꯃ ꯇꯥꯔꯛꯏ꯫ ꯄꯨꯟꯁꯤꯕ ꯂꯤꯡꯖꯦꯜꯕꯨ ꯃꯤꯠꯃꯥꯡꯗ ꯎꯔꯛꯏ꯫ ꯅꯨꯡꯁꯤ ꯁꯝꯕꯜ ꯆꯦꯠꯅ ꯈꯥꯔꯒꯦ ꯈꯜꯂꯛꯄ ꯃꯤꯀꯨꯞ ꯑꯁꯤꯗ ꯀꯔꯝꯕ ꯀꯔꯤ ꯄꯥꯎꯈꯨꯝꯅꯣ ꯆꯜꯂꯝꯃꯤꯕ ꯅꯪꯅ? ꯁꯦꯟꯅꯖꯈꯤ ꯅꯪꯕꯨ ꯃꯤꯀꯨꯞ ꯈꯨꯗꯤꯡ꯫ ꯑꯗꯨꯕꯨ ꯅꯪꯗꯤ ꯑꯩꯒꯤ ꯃꯤꯠꯌꯦꯡꯒꯤ ꯋꯥꯡꯃ ꯂꯥꯟꯈ꯭ꯔꯦ꯫ ꯆꯦꯠꯅ ꯈꯥꯕ ꯉꯝꯈꯤꯗ꯭ꯔꯦ ꯅꯨꯡꯁꯤ ꯁꯝꯕꯜ꯫ ꯍꯥꯏꯅꯈꯤꯕꯒꯤ ꯃꯇꯨꯡ ꯂꯤꯡꯖꯦꯜꯗꯨ ꯉꯟꯇꯥꯅ ꯊꯤꯜꯂꯛꯂꯤ꯫ ꯀꯨꯟꯖꯣꯅ, "ꯏꯆꯥ ꯊꯣꯏꯕꯤ꯫" ꯂꯤꯡꯖꯦꯜꯅ, "ꯄꯥ, ꯑꯩ ꯏꯁꯥꯅ꯫" ꯀꯨꯟꯖꯣꯅ, "ꯌꯥꯔꯦ, ꯑꯩ ꯂꯣꯏ ꯈꯪꯉꯦ꯫" ꯂꯤꯡꯖꯦꯜꯗꯨ ꯀꯨꯟꯖꯣꯗ ꯌꯦꯡꯉꯤ꯫ ꯀꯨꯟꯖꯣꯅ, "ꯕꯕꯥ ꯂꯩꯔꯤꯁꯤꯗꯤ ꯏꯆꯥ ꯊꯣꯏꯕꯤꯒꯤꯗꯃꯛꯇ꯫ ꯅꯪꯒꯤ ꯑꯄꯥꯝꯕ ꯍꯥꯏꯌꯨ, ꯍꯧꯖꯤꯛꯁꯨ ꯃꯇꯝ ꯂꯩꯔꯤ꯫" ꯂꯤꯡꯖꯦꯜꯗꯨ ꯇꯨꯃꯤꯟ ꯃꯉꯛꯇꯨ ꯂꯨꯛꯊꯈꯤ꯫ ꯀꯨꯟꯖꯣꯅ, "ꯍꯥꯏꯌꯨ, ꯕꯕꯥꯗ ꯍꯥꯏꯌꯨꯅꯦ꯫" ꯂꯤꯡꯖꯦꯜꯅ, "ꯄꯥ, ꯑꯩ ꯂꯨꯍꯣꯡꯕꯁꯦ ꯌꯥ꯫" ꯂꯩꯃꯗꯨ ꯐꯠ ꯆꯪꯂꯛꯏ꯫ ꯂꯤꯡꯖꯦꯜꯗꯨ ꯇꯨꯃꯤꯟꯅ ꯂꯩꯈꯤ꯫ ꯀꯨꯟꯖꯣꯗꯨ ꯃꯆꯥꯅꯨꯄꯤꯗ ꯌꯦꯡꯂꯝꯃꯒ ꯊꯣꯛꯈ꯭ꯔꯦ꯫ ꯂꯩꯃꯅ, "ꯕꯦꯝꯃ, ꯑꯩ꯫" ꯂꯤꯡꯖꯦꯜꯅ, "ꯑꯩ ꯇꯥꯅꯤꯡꯗꯦ꯫ ꯏꯃꯥ, ꯋꯥ ꯃꯈꯥ ꯇꯥꯕꯤꯒꯅꯨ꯫" ꯂꯩꯃꯗꯨ ꯎꯄꯥꯏ ꯂꯩꯇ ꯊꯣꯛꯈꯤ꯫ ꯂꯤꯡꯖꯦꯜ ꯃꯇꯣꯝꯇ ꯇꯨꯃꯤꯟꯅ ꯃꯪꯂꯒ ꯂꯩ꯫ ꯃꯊꯪꯒꯤ ꯅꯨꯃꯤꯠꯅꯤ꯫ ꯍꯦꯟꯕꯅ, "ꯁꯥꯔ, ꯄꯨꯟꯁꯤꯕ, ꯈꯔ ꯊꯦꯡꯗꯣꯛꯈ꯭ꯔꯦ ꯑꯩ꯫" ꯄꯨꯟꯁꯤꯕꯅ, "ꯀꯩꯁꯨ ꯀꯥꯏꯗꯦꯗ꯫" ꯍꯦꯟꯕꯅ, "ꯑꯗꯣ ꯁꯥꯔ, ꯕꯕꯥꯅ꯫" ꯄꯨꯟꯁꯤꯕꯅ, "ꯃꯔꯨꯞ ꯍꯥꯏꯅ ꯀꯧꯖꯒꯦ, ꯁꯥꯔ ꯀꯧꯕꯤꯒꯅꯨ꯫" ꯍꯦꯟꯕ ꯅꯣꯛꯂꯒ, "ꯁꯥꯔꯗꯕꯨ ꯁꯥꯔ ꯀꯧꯗ꯭ꯔꯗꯤ ꯀꯩ ꯀꯧꯗꯣꯏꯕ?" ꯄꯨꯟꯁꯤꯕꯅ, "ꯅꯠꯇꯦ, ꯅꯠꯇꯦ꯫ ꯍꯣꯏ, ꯃꯤ ꯑꯇꯩꯅ ꯀꯧꯔꯁꯨ ꯃꯔꯨꯞꯅꯗꯤ ꯀꯧꯕꯤꯒꯅꯨ, ꯃꯤꯡ ꯑꯣꯏ ꯀꯧꯅꯁꯦ꯫" ꯍꯦꯟꯕꯅ, "ꯍꯣꯏ ꯁꯥꯔ, ꯏꯍꯦ, ꯁꯣꯏꯔꯦ, ꯍꯣꯏ ꯚꯥꯏ꯫" ꯍꯦꯟꯕ ꯇꯞꯅ ꯇꯞꯅ ꯑꯁꯨꯝꯅ ꯁꯣꯜꯂꯤ, "ꯚꯥꯏ, ꯚꯥꯏ ꯙꯩ, ꯏꯕꯥꯏ ꯑꯣꯏꯗꯧꯔꯕ ꯀꯨꯏꯗ꯭ꯔꯕꯅꯤꯀꯣ꯫" ꯄꯨꯟꯁꯤꯕꯅ, "ꯚꯥꯏ, ꯆꯠꯁꯤꯔꯥ?" ꯍꯦꯟꯕꯅ, "ꯍꯣꯏ, ꯍꯣꯏ, ꯆꯠꯁꯦ꯫" ꯄꯨꯟꯁꯤꯕꯅ, "ꯑꯗꯣ ꯕꯕꯥꯅ ꯉꯁꯤ ꯏꯕꯥꯅꯤ ꯎꯅꯗ ꯌꯥꯗꯦ, ꯀꯗꯥꯏꯗꯅꯣ ꯆꯠꯇ ꯌꯥꯔꯣꯏ ꯍꯥꯏꯔꯤꯁꯦ?" ꯍꯦꯟꯕ ꯃꯣꯃꯣꯟ ꯅꯣꯛꯏ꯫ "ꯑꯩꯁꯨ ꯆꯞ ꯆꯥꯕꯤꯗꯤ ꯈꯪꯗꯦ꯫" ꯄꯨꯟꯁꯤꯕꯗꯨ ꯋꯥ ꯉꯥꯡꯗ ꯒꯥꯔꯤꯗꯨ ꯊꯧꯏ꯫ ꯃꯐꯝ ꯑꯃꯗ ꯒꯥꯔꯤꯗꯨ ꯈꯥꯝꯃꯤ꯫ ꯍꯦꯟꯕꯅ ꯍꯥꯏꯕꯗꯩ ꯃꯈꯣꯏ ꯑꯅꯤꯗꯨ ꯒꯥꯔꯤꯗꯒꯤ ꯀꯨꯝꯊꯔꯛꯏ꯫ ꯁꯣꯝꯗ ꯂꯤꯡꯖꯦꯜꯗꯨ ꯄꯨꯟꯁꯤꯕꯒ ꯋꯥꯔꯤ ꯁꯥꯟꯅꯅꯤꯡꯏ, ꯑꯗꯨꯕꯨ ꯃꯥ ꯐꯣꯟ ꯇꯧꯕꯃꯛꯇꯤ ꯉꯝꯗ꯭ꯔꯤ꯫ ꯅꯤꯡꯊꯦꯝꯗꯨ ꯐꯣꯟ ꯇꯧꯔꯛꯏ꯫ ꯂꯤꯡꯖꯦꯜ ꯐꯣꯟꯗꯨ ꯀꯛꯊꯠꯂꯤ꯫ ꯑꯃꯨꯛꯁꯨ ꯇꯧꯔꯛꯏ, ꯍꯟꯗꯛꯁꯨ ꯀꯛꯊꯠꯂꯤ ꯐꯣꯟꯗꯨ꯫ ꯂꯤꯡꯖꯦꯜꯅ, "ꯑꯩ ꯀꯅꯥꯒꯁꯨ ꯋꯥꯔꯤ ꯁꯥꯕ ꯄꯥꯝꯗꯦ꯫ ꯑꯩ ꯀꯅꯥꯝꯇꯒ ꯋꯥꯔꯤ ꯁꯥꯟꯅꯔꯣꯏ꯫" ꯀꯨꯟꯖꯣ ꯃꯆꯥꯅꯨꯄꯤꯅ ꯂꯨꯍꯣꯡꯕꯁꯤ ꯌꯥꯅꯤꯡꯗꯦ ꯈꯪꯕꯅ ꯂꯨꯍꯣꯡꯕ ꯑꯁꯤ ꯃꯇꯝ ꯈꯔ ꯂꯩꯔꯒ ꯍꯣꯡꯁꯦ ꯍꯥꯏꯔꯝꯃꯤ꯫ ꯁꯣꯝꯒꯤ ꯏꯃꯨꯡꯅꯁꯨ ꯌꯥꯔꯝꯃꯤ꯫ ꯅꯤꯡꯊꯦꯝꯅ, "ꯑꯩ ꯉꯥꯎꯔꯦ, ꯇꯁꯦꯡꯅ ꯉꯥꯎꯔꯦ꯫ ꯃꯃꯩ ꯃꯀꯣꯛ ꯆꯝꯅꯗ꯭ꯔꯦ꯫ ꯀꯔꯤꯅꯣꯕ ꯑꯩꯅ ꯇꯧꯔꯤꯕꯁꯤꯕꯣ? ꯂꯤꯡꯖꯦꯜ, ꯅꯪ ꯐꯣꯟ ꯇꯧꯕꯁꯤ ꯄꯥꯏꯔꯔꯣꯏ ꯍꯥꯏꯔꯣ?" ꯅꯤꯡꯊꯦꯝ ꯂꯤꯡꯖꯦꯜꯗ ꯐꯣꯟ ꯅꯨꯡꯇꯤꯒꯤ ꯑꯗꯨꯝ ꯇꯧꯔꯛꯏ꯫ ꯑꯗꯨꯕꯨ ꯂꯤꯡꯖꯦꯜꯅꯗꯤ ꯅꯣꯡꯃꯇ ꯐꯣꯟ ꯑꯗꯨ ꯄꯥꯏꯕꯤꯔꯛꯇꯦ꯫ ꯈꯪꯍꯧꯗꯅ ꯄꯨꯟꯁꯤꯕꯅ ꯐꯣꯟ ꯇꯧꯖꯔꯛꯏ ꯂꯤꯡꯖꯦꯜꯗ꯫ ꯃꯇꯝ ꯑꯗꯨꯗꯗꯤ ꯂꯤꯡꯖꯦꯜꯗꯨ ꯇꯣꯝꯗꯨ ꯃꯁꯥ ꯅꯨꯡꯉꯥꯏꯇꯦ, BP ꯌꯦꯡꯉꯨ ꯍꯥꯏꯕꯗ ꯌꯦꯡꯂꯤꯉꯩ ꯐꯣꯟꯗꯨꯁꯨ ꯀꯥꯗ ꯊꯝꯂꯝꯕꯅꯤ꯫ ꯂꯩꯃꯅ ꯐꯣꯟ ꯂꯥꯛꯄꯒꯤ ꯃꯈꯣꯟ ꯇꯥꯏ, ꯀꯅꯥꯅꯣ ꯍꯥꯏꯅ ꯆꯪꯂꯛꯑꯒ ꯐꯣꯟꯗꯨ ꯃꯥꯅ ꯄꯥꯏꯔꯒ ꯂꯩ꯫ ꯄꯨꯟꯁꯤꯕꯅ, "ꯑꯕꯦꯝꯃ꯫" ꯂꯩꯃꯅ ꯑꯁꯨꯝꯅ ꯍꯥꯏꯔꯛꯏ, "ꯏꯕꯨꯡꯉꯣ, ꯏꯆꯥꯅꯨꯄꯤꯁꯤ ꯆꯦꯜꯂꯨꯔꯦ, ꯂꯨꯍꯣꯡꯗꯧꯔꯦ꯫ ꯀꯔꯤꯒꯤꯅꯣ ꯅꯪꯅ ꯐꯣꯟꯁꯤ ꯁꯨꯝ ꯇꯧꯔꯛꯏꯗꯤ? ꯍꯥ? ꯀꯔꯤ ꯂꯩꯔꯒꯦ?" ꯄꯨꯟꯁꯤꯕ ꯇꯨꯃꯤꯟꯅ ꯂꯩ꯫ ꯆꯨꯝꯃꯤ, ꯂꯩꯃꯅ ꯍꯥꯏꯔꯤꯕ ꯋꯥꯗꯨ꯫ ꯑꯗꯨꯕꯨ ꯃꯥ ꯂꯤꯡꯖꯦꯜꯗ ꯋꯥꯐꯝ ꯑꯃ ꯍꯥꯏꯒꯦ ꯍꯥꯏꯅ ꯐꯣꯟ ꯇꯧꯔꯛꯈꯤꯕꯅꯤ꯫ ꯂꯩꯃꯅ ꯐꯣꯟꯗꯨ ꯀꯛꯊꯠꯂꯒ ꯊꯝꯂꯝꯃꯒ ꯊꯣꯛꯈꯤ꯫ ꯉꯥꯏꯍꯥꯛ ꯂꯩꯔꯒ ꯂꯤꯡꯖꯦꯜꯗꯨ ꯃꯥꯒꯤ ꯀꯥꯗ ꯆꯪꯂꯛꯏ꯫ ꯐꯣꯟꯗꯨ ꯍꯟꯅ ꯌꯦꯡꯗ ꯃꯥ ꯉꯁꯤꯗꯤ ꯀꯔꯤꯕꯨ ꯈꯜꯂꯨꯕꯅꯣ ꯅꯤꯡꯊꯦꯝꯗ ꯐꯣꯟ ꯇꯧꯔꯛꯏ꯫ ꯅꯤꯡꯊꯦꯝꯗꯨ ꯂꯤꯡꯖꯦꯜꯅ ꯏꯊꯥ ꯊꯥꯖꯗꯅ ꯐꯣꯟ ꯇꯧꯔꯛꯄ ꯎꯕꯗ ꯍꯔꯥꯎꯅ ꯐꯣꯟꯗꯨ ꯄꯥꯏꯈꯠꯂꯤ꯫ ꯅꯤꯡꯊꯦꯝꯅ, "ꯂꯤꯡꯖꯦꯜ꯫" ꯂꯤꯡꯖꯦꯜꯅ, "ꯍꯌꯦꯡꯁꯦ ꯅꯪ ꯊꯕꯛ ꯂꯩꯕ꯭ꯔꯣ? ꯍꯣꯁꯄꯤꯇꯥꯜ ꯆꯠꯀꯗ꯭ꯔꯣ?" ꯅꯤꯡꯊꯦꯝꯅ, "ꯍꯣꯏ ꯂꯩ꯫ ꯑꯗꯣ ꯀꯩ ꯍꯥꯏꯒꯦ?" ꯂꯤꯡꯖꯦꯜꯅ, "ꯊꯕꯛ ꯂꯩꯔꯗꯤ ꯌꯥꯔꯦꯗ꯫" ꯅꯤꯡꯊꯦꯝꯅ, "ꯅꯠꯇꯦ, ꯀꯔꯤꯅꯣ? ꯌꯥꯅꯤ ꯑꯗꯨꯝ ꯍꯥꯏꯔꯛꯑꯣ꯫" ꯂꯤꯡꯖꯦꯜꯅ, "ꯍꯌꯦꯡꯁꯦ ꯏꯕꯥꯅꯤ ꯑꯃꯨꯛꯇ ꯎꯅꯁꯦ ꯌꯥꯒꯗ꯭ꯔꯣ?" ꯅꯤꯡꯊꯦꯝꯅ, "ꯍꯣꯏ, ꯌꯥꯅꯤ꯫" ꯂꯤꯡꯖꯦꯜꯅ, "ꯐꯔꯦ, ꯄꯨꯡ 3ꯗ ꯊꯦꯡꯅꯁꯦ꯫" ꯑꯁꯤ ꯍꯥꯏꯔꯒ ꯐꯣꯟꯗꯨ ꯐꯠ ꯀꯛꯏ꯫ ꯅꯤꯡꯊꯦꯝꯗꯨ ꯍꯔꯥꯎꯕꯅ ꯂꯣꯏꯔꯦ꯫ ꯂꯤꯡꯖꯦꯜꯅ, "ꯑꯩꯗꯤ ꯃꯥꯕꯨ ꯅꯨꯡꯁꯤ, ꯀꯅꯥꯕꯨꯁꯨ ꯅꯨꯡꯁꯤꯗꯦ꯫ ꯃꯁꯤꯃꯗꯤ ꯅꯪ ꯈꯪꯉꯨ꯫" ꯍꯥꯏꯅꯈꯤꯕꯒꯤ ꯃꯇꯨꯡ ꯏꯟꯅ ꯂꯤꯡꯖꯦꯜꯒ ꯅꯤꯡꯊꯦꯝꯒ ꯃꯈꯣꯏ ꯑꯅꯤꯗꯨ ꯎꯅꯔꯝꯃꯤ꯫ ꯅꯤꯡꯊꯦꯝꯅ, "ꯂꯤꯡꯖꯦꯜ, ꯀꯩꯒꯤꯅꯣ ꯅꯪꯅ ꯂꯥꯛꯇ ꯌꯥꯔꯣꯏꯅ ꯍꯥꯏꯔꯒ ꯑꯩ ꯂꯥꯛꯑꯀꯥꯟꯗ ꯀꯩꯝꯇ ꯍꯥꯏꯗ꯭ꯔꯗꯤ ꯀꯩꯗꯧꯔꯒꯦ?" ꯂꯤꯡꯖꯦꯜꯅ, "ꯑꯩꯅ ꯋꯥꯁꯦ ꯍꯥꯏꯗ꯭ꯔꯤꯉꯩꯗ ꯅꯪ ꯌꯥꯒꯅꯤ ꯍꯥꯟꯅ ꯍꯥꯏꯌꯨ꯫" "ꯍꯣꯏ, ꯌꯥꯒꯅꯤ꯫ ꯅꯪꯅ ꯍꯥꯏꯕ ꯋꯥ ꯂꯣꯏꯅ ꯑꯩ ꯌꯥꯒꯅꯤꯌꯦ ꯂꯤꯡꯖꯦꯜ꯫ ꯀꯩꯅꯣ ꯍꯥꯏꯌꯣ꯫ ꯅꯪ ꯑꯩꯕꯨ ꯅꯨꯡꯁꯤꯕ꯭ꯔꯥ?" ꯅꯤꯡꯊꯦꯝ ꯃꯣꯃꯣꯟ ꯅꯣꯛꯂꯒ, "ꯅꯨꯡꯁꯤ꯫ ꯅꯪꯕꯨ ꯅꯨꯡꯁꯤꯕꯒꯤꯅꯦ ꯑꯩꯅ ꯉꯁꯤ ꯅꯪꯅ ꯍꯥꯏꯕ ꯋꯥ ꯂꯣꯏꯅ ꯌꯥꯒꯅꯤ ꯍꯥꯏꯔꯤꯁꯦ꯫" ꯂꯤꯡꯖꯦꯜ ꯅꯤꯡꯊꯦꯝꯗ ꯌꯦꯡꯂꯒ ꯑꯁꯨꯝꯅ ꯍꯥꯏꯔꯛꯏ, "ꯑꯩꯕꯨ ꯅꯨꯡꯁꯤꯕꯤꯔꯕꯗꯤ ꯑꯩꯅ ꯍꯥꯏꯖꯕꯁꯤ ꯌꯥꯕꯤꯌꯨ꯫ ꯂꯨꯍꯣꯡꯕꯁꯤ ꯌꯥꯕꯤꯔꯛꯀꯅꯨ꯫" ꯅꯤꯡꯊꯦꯝ ꯑꯗꯨꯝ ꯃꯣꯃꯣꯟ ꯅꯣꯛꯂꯒ, "ꯅꯪꯅ ꯍꯥꯏꯕ ꯋꯥ ꯑꯩ ꯂꯣꯏꯅ ꯌꯥꯒꯅꯤ꯫ ꯑꯗꯨꯕꯨ ꯅꯪꯁꯨ ꯑꯩꯅ ꯍꯥꯏꯕ ꯋꯥ ꯑꯁꯤꯃꯁꯨ ꯌꯥꯎ꯫" ꯂꯤꯡꯖꯦꯜꯅ, "ꯅꯪꯒꯤ ꯀꯔꯝꯕ ꯋꯥ?" "ꯂꯨꯍꯣꯡꯕ ꯌꯥꯒꯗꯕꯅꯦ ꯅꯪ꯫" ꯂꯤꯡꯖꯦꯜꯅ, "ꯑꯩ ꯀꯅꯥꯒꯁꯨ ꯂꯨꯍꯣꯡꯂꯣꯏ꯫ ꯑꯩꯅ ꯅꯨꯡꯁꯤꯖꯕ ꯃꯍꯥꯛꯅꯁꯨ ꯑꯩꯕꯨ ꯅꯨꯡꯁꯤꯕꯤꯗ꯭ꯔꯦ꯫ ꯃꯥꯁꯨ ꯂꯨꯍꯣꯡꯅꯕ ꯃꯈꯣꯏꯒꯤ ꯏꯃꯨꯡꯅ ꯁꯤꯜꯂꯤ꯫ ꯑꯩ ꯀꯅꯥꯗꯁꯨ ꯋꯥꯔꯧꯗꯦ ꯅꯤꯡꯊꯦꯝ꯫ ꯅꯪ ꯂꯨꯍꯣꯡꯕ ꯑꯁꯤꯃꯗꯤ ꯌꯥꯕꯤꯔꯛꯀꯅꯨ꯫" ꯅꯤꯡꯊꯦꯝꯅ, "ꯐꯔꯦ ꯑꯗꯨꯗꯤ, ꯑꯩ ꯅꯪꯒꯤ ꯅꯅꯤꯡ ꯊꯨꯡꯅꯕ ꯑꯩ ꯂꯨꯍꯣꯡꯕꯒꯤ ꯋꯥꯁꯦ ꯇꯣꯛꯅꯕ ꯍꯥꯏꯔꯒꯦ꯫" "ꯅꯤꯡꯊꯦꯝ, ꯑꯩꯁꯨ ꯈꯪꯉꯤ ꯅꯪꯅ ꯑꯩꯕꯨ ꯀꯌꯥꯒꯤ ꯃꯇꯤꯛ ꯅꯨꯡꯁꯤꯕ꯫ ꯑꯗꯨꯕꯨ ꯅꯤꯡꯊꯦꯝ, ꯑꯩꯒꯤ ꯊꯃꯣꯏꯒꯤ ꯅꯨꯡꯁꯤꯕꯗꯤ ꯃꯤꯁꯛ ꯑꯃꯈꯛꯀꯤꯅꯤ꯫" ꯅꯤꯡꯊꯦꯝ ꯇꯨꯃꯤꯟꯅ ꯃꯪꯂꯒ ꯂꯩ꯫ ꯃꯤꯠꯂꯨ ꯑꯅꯤꯁꯨ ꯄꯤꯔꯥꯡꯇꯅ ꯊꯨꯝꯍꯠꯂꯤ꯫ ꯄꯤ ꯇꯥꯔꯛꯇꯅꯕ ꯍꯥꯏꯗꯨꯅ ꯅꯣꯡꯊꯛꯇ ꯌꯦꯡꯈꯠꯂꯤ꯫ ꯂꯤꯡꯖꯦꯜꯅ, "ꯑꯩ ꯆꯠꯂꯒꯦ ꯅꯤꯡꯊꯦꯝ꯫" ꯑꯁꯤ ꯍꯥꯏꯔꯒ ꯂꯤꯡꯖꯦꯜꯗꯨ ꯃꯥꯒꯤ ꯒꯥꯔꯤꯗꯨ ꯊꯧꯔꯒ ꯆꯠꯈꯤ꯫ ꯅꯤꯡꯊꯦꯝꯅ, "ꯑꯩꯕꯨ ꯅꯨꯡꯁꯤꯕꯤꯗ꯭ꯔꯕꯁꯨ ꯀꯥꯏꯗꯦ꯫ ꯑꯩ ꯀꯔꯤꯝꯇ ꯍꯥꯏꯔꯣꯏ ꯂꯤꯡꯖꯦꯜ꯫ ꯑꯗꯨꯕꯨ ꯅꯪ ꯂꯨꯍꯣꯡꯕ ꯀꯥꯏꯕꯗꯤ ꯌꯥꯔꯣꯏ꯫ ꯅꯨꯡꯁꯤꯕ ꯑꯃꯒꯤꯗꯃꯛ ꯃꯤꯠꯇꯒꯤ ꯄꯤ ꯇꯥꯔꯒ ꯍꯥꯏꯔꯝꯕ ꯃꯍꯥꯛꯅ, ꯑꯗꯨꯒ ꯑꯩꯅ ꯅꯨꯡꯁꯤꯕꯤ ꯑꯃꯒꯤꯗꯃꯛ ꯀꯠꯊꯣꯛꯄꯗꯤ ꯀꯩꯒꯤ ꯉꯝꯂꯣꯏꯗꯣꯏꯅꯣ? ꯑꯩꯅꯁꯨ ꯃꯥꯕꯨ ꯌꯨꯝ ꯑꯗꯨꯒꯤ ꯃꯧ ꯑꯣꯏꯍꯟꯒꯅꯤ꯫" ꯔꯥꯙꯥꯅ, "ꯁꯦ, ꯌꯦꯡꯉꯣꯏ, ꯏꯃꯥꯅꯅꯦ ꯅꯪꯒꯤꯅꯦꯅ ꯁꯥꯕ ꯁꯅꯥꯅꯦ, ꯄꯥꯝꯕ꯭ꯔꯥ ꯌꯦꯡꯉꯨ꯫" ꯊꯣꯏꯅ, "ꯄꯥꯝꯃꯦ ꯃꯥ꯫" ꯔꯥꯙꯥꯅ, "ꯅꯠꯇꯦ ꯅꯪꯕꯨ, ꯏꯕꯨꯡꯉꯣꯒ ꯋꯥꯔꯤ ꯈꯔ ꯁꯥꯟꯅꯧꯅꯦ꯫" ꯊꯣꯏ ꯏꯀꯥꯏꯔꯞꯅ, "ꯍꯣꯏ ꯏꯃꯥ꯫" ꯔꯥꯙꯥꯅ, "ꯏꯃꯥꯅꯦ, ꯀꯩ ꯀꯩꯅꯣ ꯏꯃꯨꯡꯒꯤ ꯊꯕꯛ ꯏꯪꯈꯥꯡ ꯑꯝꯇ ꯂꯣꯏꯁꯤꯜꯂꯨꯈꯤꯒꯦ꯫" ꯊꯣꯏꯅ, "ꯍꯣꯏ ꯃꯥ꯫" "ꯗꯥ, ꯀꯩꯒꯤꯅꯣ ꯅꯪꯅ ꯑꯩꯕꯨ ꯅꯨꯡꯁꯤ ꯅꯣꯡꯃꯇ ꯍꯥꯏꯗ꯭ꯔꯤꯁꯤꯕꯣ? ꯑꯩ ꯅꯪ ꯌꯥꯝ ꯁꯥꯎꯅꯤꯡꯉꯤꯀꯣ꯫" ꯃꯦꯝꯃꯅ, "ꯅꯠꯇꯦ ꯅꯪꯕꯨ, ꯍꯧꯖꯤꯛ ꯂꯨꯍꯣꯡꯕ ꯍꯌꯦꯡꯗ ꯉꯥꯏꯔꯕꯅꯤ꯫ ꯃꯁꯤꯗ ꯅꯪꯅ ꯈꯜꯂꯤꯕ ꯋꯥꯈꯜꯁꯤ ꯀꯔꯤꯅꯣ?" ꯄꯨꯟꯁꯤꯕꯅ, "ꯃꯥ, ꯀꯩꯅꯣ? ꯑꯩꯉꯣꯟꯗ ꯋꯥ ꯑꯃꯠꯇ ꯍꯪꯂꯝꯗꯅ ꯂꯨꯍꯣꯡꯕꯒꯤ ꯋꯥ ꯍꯥꯏꯅꯔꯝꯃꯤꯁꯤꯕꯣ?" ꯃꯦꯝꯃꯅ, "ꯏꯆꯥꯒꯤꯗꯃꯛ ꯏꯃꯥꯅ ꯊꯣꯏꯕꯨ ꯏꯃꯧ ꯑꯣꯏꯖꯒꯦ ꯍꯥꯏꯔꯨꯔꯕꯅꯤ꯫" ꯄꯨꯟꯁꯤꯕꯅ, "ꯑꯗꯨ ꯑꯩ ꯅꯪ ꯌꯥꯕ ꯉꯝꯂꯣꯏ ꯅꯠꯇ꯭ꯔꯥ ꯍꯥ? ꯏꯃꯥꯅ ꯁꯤꯈꯤꯕꯗꯣ ꯅꯠꯇ꯭ꯔꯥ ꯅꯪꯅ ꯄꯥꯝꯃꯤꯁꯦ?" ꯄꯨꯟꯁꯤꯕ ꯈꯨꯝꯗꯦ꯫ ꯃꯦꯝꯃꯅ, "ꯈꯨꯝꯃꯨ, ꯅꯪꯅ ꯈꯜꯂꯤꯁꯤ ꯀꯩꯅꯣ?" ꯄꯨꯟꯁꯤꯕꯅ, "ꯏꯃꯥ, ꯑꯩ ꯏꯃꯥꯅ ꯋꯥ ꯑꯃ ꯍꯥꯏꯕ ꯃꯇꯝꯗ ꯑꯩꯅ ꯌꯥꯗꯦ ꯍꯥꯏꯈꯤꯕ ꯌꯥꯎꯈ꯭ꯔꯕꯣ? ꯑꯩ ꯂꯨꯍꯣꯡꯕ ꯌꯥꯔꯦ꯫" ꯃꯦꯝꯃꯅ, "ꯕꯨꯡꯉꯣ꯫" ꯆꯦꯟꯅ, "ꯏꯅꯝꯃꯗ ꯐꯣꯟ ꯇꯧꯔꯒ ꯍꯥꯏꯕꯤꯈꯤꯒꯦ꯫" ꯅꯣꯡꯃꯒꯤ ꯅꯨꯃꯤꯠꯅꯤ꯫ ꯄ꯭ꯔꯦꯝꯆꯥꯎꯅ, "ꯀꯔꯤ? ꯑꯩꯅ ꯍꯟꯗꯛ ꯑꯩꯈꯣꯏ ꯃꯥꯃ ꯍꯣꯏꯗ ꯃꯇꯝ ꯈꯔ ꯂꯩꯔꯨꯕꯁꯤꯗ ꯃꯥꯅ ꯀꯅꯥꯗꯅꯣ ꯂꯨꯍꯣꯡꯗꯧꯔꯤꯁꯦ ꯍꯥ? ꯃꯇꯥꯎ, ꯌꯥꯔꯗꯤ ꯂꯥꯛꯑꯣ, ꯌꯨꯝꯗ ꯆꯠꯁꯦ꯫" ꯄ꯭ꯔꯦꯝꯅ, "ꯑꯩ ꯌꯥꯝ ꯄꯦꯟꯗꯦ꯫ ꯀꯅꯥꯅꯣ ꯑꯥꯗ ꯂꯥꯛꯏꯁꯦ ꯍꯥ? ꯊꯣꯏ ꯅꯠꯇ꯭ꯔꯣ?" "ꯃꯥꯅꯦ꯫ ꯂꯥꯛꯑꯣꯕ, ꯌꯨꯝ ꯆꯠꯁꯦ ꯃꯇꯥꯎ꯫" ꯄ꯭ꯔꯦꯝꯅ, "ꯉꯥꯏꯈꯣ ꯃꯇꯥꯎ꯫ ꯑꯦ, ꯊꯣꯏ, ꯅꯪꯗꯤ ꯎꯗ ꯀꯨꯏꯔꯦꯍꯦ꯫" ꯊꯣꯏꯅ, "ꯎꯝ꯫" ꯄ꯭ꯔꯦꯝꯅ, "ꯑꯗꯣ, ꯊꯣꯏ, ꯑꯩ ꯅꯪ ꯅꯨꯡꯁꯤ꯫ ꯀꯩꯒꯤꯅꯣ ꯅꯪꯅ ꯂꯨꯍꯣꯡꯅꯕ ꯇꯧꯔꯤꯗꯤ?" ꯊꯣꯏꯗꯨ ꯍꯟꯗꯛꯇꯤ ꯀꯔꯤꯁꯨ ꯈꯨꯝꯂꯝꯗ ꯆꯠꯈꯤꯒꯦ ꯇꯧꯕꯗ ꯄ꯭ꯔꯦꯝꯅ ꯊꯣꯏꯒꯤ ꯃꯈꯨꯠꯇꯨ ꯐꯥꯔꯒ, "ꯑꯩꯅ ꯍꯪꯂꯤꯁꯤ ꯅꯪꯉꯣꯟꯗꯅꯦ, ꯈꯨꯝꯃꯣ꯫" ꯊꯣꯏꯅ, "ꯈꯨꯠꯁꯤ ꯊꯥꯗꯣꯛꯑꯣ꯫" ꯄ꯭ꯔꯦꯝꯅ, "ꯊꯥꯗꯣꯛꯑꯣꯏ, ꯅꯪ ꯀꯩꯗꯧꯒꯦ ꯍꯥꯏꯕꯅꯣ?" "ꯐꯖꯅ ꯍꯥꯏꯔꯤꯀꯥꯟꯁꯤꯗ ꯊꯥꯗꯣꯛꯑꯣ ꯈꯨꯠꯁꯦ꯫" "ꯊꯥꯗꯣꯛꯑꯣꯏꯌꯦ꯫" "ꯑꯣ, ꯈꯨꯠꯇꯣ ꯊꯥꯗꯣꯛꯑꯣ ꯌꯥꯗ꯭ꯔꯗꯤ ꯅꯪ꯫" ꯑꯁꯤ ꯍꯥꯏꯔꯒ ꯀꯔꯣꯝꯗꯒꯤꯅꯣ ꯀꯤꯟꯅ ꯊꯤꯟꯖꯜꯂꯛꯏ꯫ ꯊꯣꯏꯗꯨ ꯒ꯭ꯌꯥꯟ ꯃꯦꯟ ꯇꯥꯗꯅ ꯌꯦꯡꯂꯒ ꯂꯩ꯫ ꯃꯣꯃꯣꯟ ꯅꯣꯛꯂꯒ, "ꯊꯝꯃꯣ꯫" ꯅꯤꯡꯊꯦꯝꯁꯨ ꯃꯣꯃꯣꯟ ꯅꯣꯛꯂꯒ ꯊꯣꯏꯗ ꯌꯦꯡꯂꯛꯏ꯫ ꯄ꯭ꯔꯦꯝꯗꯨ ꯃꯥꯒ ꯂꯥꯛꯃꯤꯟꯅꯕ ꯃꯃꯥꯟꯅꯕ ꯑꯗꯨꯅ ꯄꯨꯔꯒ ꯆꯦꯟꯈꯤ꯫ ꯊꯣꯏ ꯅꯤꯡꯊꯦꯝꯒꯤ ꯃꯤꯅꯣꯛ ꯑꯗꯨ ꯎꯔꯒ ꯃꯁꯥꯗ ꯑꯃꯨꯛꯇ ꯐꯥꯎꯈꯤꯗ꯭ꯔꯤꯕ ꯊꯃꯣꯏꯗ ꯀꯔꯤꯅꯣ ꯏꯍꯨꯜ ꯑꯃ ꯐꯥꯎꯔꯛꯏ꯫ ꯃꯥꯁꯨ ꯃꯃꯣꯟ ꯅꯣꯛꯂꯨꯏ꯫ ꯀꯔꯤꯒꯤꯅꯣ ꯃꯁꯥꯃꯛꯁꯨ ꯈꯪꯖꯗꯦ꯫ ꯅꯥꯀꯟꯗꯒꯤ ꯀꯅꯥꯒꯨꯝꯕ ꯑꯃꯅ, "ꯊꯣꯏ, ꯅꯤꯡꯊꯦꯝ!" ꯆꯞ ꯃꯥꯟꯅꯅ ꯀꯧꯔꯛꯑꯝꯃꯤ꯫ ꯑꯅꯤꯗꯨ ꯄꯨꯟꯁꯤꯕꯗ ꯑꯣꯏꯅ ꯌꯦꯡꯊꯣꯛꯂꯛꯑꯝꯃꯤ꯫ ꯄꯨꯟꯁꯤꯕ ꯅꯤꯡꯊꯦꯝ ꯎꯕꯗ ꯈꯤꯇꯪ ꯁꯥꯎꯅꯤꯡꯕ ꯐꯥꯎꯔꯝꯃꯤ꯫ ꯄꯨꯟꯁꯤꯕꯅ, "ꯊꯣꯏ, ꯅꯪ ꯀꯥꯏꯗ ꯆꯠꯂꯨꯏꯅꯣ?" ꯊꯣꯏꯅ, "ꯑꯁꯤꯗ꯫" ꯅꯤꯡꯊꯦꯝꯅ, "ꯄꯨꯟꯁꯤꯕ, ꯑꯩ ꯅꯪꯒ ꯋꯥꯔꯤ ꯑꯝꯇ ꯁꯥꯟꯅꯒꯦ ꯂꯥꯛꯄꯅꯦ꯫" ꯄꯨꯟꯁꯤꯕꯅ, "ꯍꯣꯏ, ꯌꯥꯏ, ꯌꯨꯝꯗ ꯆꯪꯂꯨꯈꯤꯁꯦ꯫" ꯅꯤꯡꯊꯦꯝꯅ, "ꯅꯠꯇꯦ, ꯅꯠꯇꯦ, ꯌꯨꯝꯗꯤ ꯆꯪꯂꯔꯣꯏꯒꯦ, ꯑꯁꯥꯏꯗ ꯂꯥꯛꯑꯣ꯫ ꯊꯣꯏ, ꯅꯪꯁꯨ꯫" ꯄꯨꯟꯁꯤꯕꯅ, "ꯍꯣꯏ꯫" ꯄꯨꯟꯁꯤꯕꯅ ꯊꯣꯏꯒꯤ ꯃꯈꯨꯠꯇꯨ ꯇꯥꯞ ꯄꯥꯏꯔꯛꯏ꯫ ꯊꯣꯏꯁꯨ ꯑꯗꯨꯝꯅ ꯄꯨꯟꯁꯤꯕꯅ ꯃꯈꯨꯠ ꯄꯥꯏꯔꯛꯄꯗꯨꯗ ꯈꯪꯄ꯭ꯔꯦꯛ ꯈꯪꯉꯤ꯫ ꯑꯗꯨꯒ ꯄꯨꯟꯁꯤꯕꯗ ꯌꯦꯡꯂꯒ ꯃꯃꯣꯟ ꯅꯣꯛꯏ꯫ ꯑꯗꯨ ꯎꯔꯨꯕꯗ ꯉꯁꯥꯏ ꯃꯈꯩ ꯇꯨꯃꯤꯟ ꯂꯩꯔꯝꯕ ꯂꯤꯡꯖꯦꯜꯗꯨ ꯁꯥꯎꯅꯤꯡꯂꯛꯏ꯫ ꯃꯥꯁꯨ ꯅꯤꯡꯊꯦꯝꯒꯤ ꯃꯈꯨꯠꯇꯨ ꯁꯝꯂꯒ ꯆꯠꯂꯤ꯫ ꯅꯤꯡꯊꯦꯝ ꯃꯃꯣꯟꯇꯪ ꯅꯣꯛꯏ꯫ ꯃꯈꯣꯏ ꯃꯔꯤꯗꯨ ꯂꯝꯄꯥꯛ ꯃꯆꯥ ꯑꯃ ꯂꯩꯔꯤꯕ ꯑꯗꯨꯒꯤ ꯃꯅꯥꯛꯇ ꯐꯝꯃꯤ ꯄꯨꯂꯞ꯫ ꯊꯣꯏꯒ ꯅꯤꯡꯊꯦꯝꯒꯗꯤ ꯑꯗꯨꯝ ꯀꯩꯁꯨ ꯈꯟꯅꯗꯅ ꯋꯥꯔꯤ ꯁꯥꯟꯅꯩ꯫ ꯂꯤꯡꯖꯦꯜꯒ ꯄꯨꯟꯁꯤꯕꯒ ꯃꯈꯣꯏ ꯑꯅꯤꯗꯤ ꯑꯃꯅ ꯑꯃꯕꯨ ꯋꯥꯔꯧꯅ ꯁꯥꯎꯅꯩ꯫ ꯂꯤꯡꯖꯦꯜꯒꯤ ꯊꯃꯣꯏꯗ ꯑꯁꯨꯝꯅ ꯈꯜꯂꯤ, "ꯑꯩꯕꯨ ꯀꯅꯥꯅ ꯅꯨꯡꯁꯤꯕꯤꯗꯣꯏꯅꯣ? ꯆꯦꯜꯂꯨꯔꯕꯤ ꯑꯩꯕꯨ ꯀꯅꯥꯅ ꯄꯥꯝꯕꯤꯗꯣꯏꯅꯣ? ꯑꯩ ꯈꯪꯉꯦ, ꯅꯪꯅ ꯑꯩꯕꯨ ꯀꯩꯁꯨ ꯅꯨꯡꯁꯤꯗꯦ ꯍꯥꯏꯕ꯫ ꯑꯩꯇꯅ ꯅꯪ ꯅꯨꯡꯁꯤꯕꯅꯦ꯫" ꯄꯨꯟꯁꯤꯕꯅꯁꯨ ꯈꯜꯂꯤ, "ꯂꯥꯏꯔꯕ ꯑꯩꯕꯨ ꯅꯪꯅ ꯀꯩꯁꯨ ꯅꯨꯡꯁꯤꯔꯝꯃꯣꯏ ꯈꯪꯉꯦ꯫ ꯑꯩꯁꯨ꯫ ꯅꯪ ꯅꯨꯡꯉꯥꯏꯅ ꯂꯩꯌꯨꯀꯣ꯫ ꯅꯤꯡꯊꯦꯝꯅ ꯂꯨꯅ ꯇꯧꯕꯤꯕ ꯑꯣꯏꯔꯁꯅꯨ꯫" ꯅꯤꯡꯊꯦꯝꯅ, "ꯉꯁꯤꯗꯤ ꯑꯩꯈꯣꯏ ꯄꯨꯂꯞ ꯄꯨꯜꯂꯤꯉꯩꯁꯤꯗ ꯋꯥꯐꯝ ꯑꯃꯇ ꯍꯥꯏꯒꯦ꯫ ꯃꯁꯤꯗ ꯄꯨꯟꯁꯤꯕ ꯅꯪ ꯌꯥꯗꯕ ꯌꯥꯔꯣꯏ꯫" ꯄꯨꯟꯁꯤꯕꯅ, "ꯀꯔꯤ, ꯀꯔꯝꯕ ꯋꯥꯐꯝꯅꯣ?" ꯅꯤꯡꯊꯦꯝꯅ, "ꯅꯪꯅ ꯂꯤꯡꯖꯦꯜꯕꯨ ꯉꯁꯤꯃꯛ ꯄꯨꯗꯨꯅ ꯆꯠꯀꯗꯕꯅꯦ꯫" ꯅꯤꯡꯊꯦꯝꯒꯤ ꯋꯥꯗꯨ ꯇꯥꯕꯗ ꯑꯍꯨꯝꯗꯨ ꯅꯤꯡꯊꯦꯝꯗ ꯂꯣꯏꯅ ꯌꯦꯡꯂꯛꯏ꯫ ꯃꯣꯃꯨꯟ ꯅꯣꯛꯂꯒ ꯅꯤꯡꯊꯦꯝꯅ, "ꯄꯨꯟꯁꯤꯕ, ꯂꯤꯡꯖꯦꯜꯗꯤ ꯃꯔꯥꯜ ꯀꯩꯁꯨ ꯂꯩꯇꯕꯅꯦ꯫ ꯅꯪ ꯂꯤꯡꯖꯦꯜꯗ ꯂꯥꯟꯅ ꯈꯟꯒꯅꯨ꯫" ꯄꯨꯟꯁꯤꯕꯅ, "ꯑꯣꯏꯊꯣꯛꯄ ꯌꯥꯔꯣꯏ ꯃꯗꯣ꯫ ꯅꯤꯡꯊꯦꯝ, ꯂꯤꯡꯖꯦꯜꯒ ꯅꯈꯣꯏ ꯑꯅꯤ ꯂꯨꯍꯣꯡꯅꯕ ꯋꯥ ꯂꯣꯏꯈ꯭ꯔꯕꯅꯤ꯫" ꯂꯤꯡꯖꯦꯜꯅ, "ꯑꯩꯗꯤ ꯂꯨꯍꯣꯡꯕ ꯉꯝꯂꯣꯏ꯫" ꯅꯤꯡꯊꯦꯝꯅ, "ꯄꯨꯟꯁꯤꯕ, ꯂꯤꯡꯖꯦꯜꯒ ꯑꯩꯒꯒꯤ ꯂꯨꯍꯣꯡꯕꯒꯤ ꯋꯥꯗꯤ ꯑꯔꯥꯏꯕꯅꯤ꯫ ꯅꯪ ꯉꯁꯤꯃꯛ ꯂꯤꯡꯖꯦꯜꯕꯨ ꯄꯨꯗꯨꯅ ꯆꯠꯈ꯭ꯔꯣ꯫" ꯄꯨꯟꯁꯤꯕꯅ, "ꯑꯩ꯫" ꯅꯤꯡꯊꯦꯝꯅ, "ꯑꯩꯅ ꯂꯣꯏꯅ ꯋꯥꯐꯝ ꯄꯨꯝꯕ ꯌꯥꯅꯕ ꯁꯤꯟꯒꯅꯤ꯫ ꯂꯤꯡꯖꯦꯜꯅ ꯅꯪꯕꯨ ꯅꯨꯡꯁꯤꯕꯗꯤ ꯋꯥꯍꯩꯅ ꯍꯥꯏꯕꯗ ꯋꯥꯠꯂꯅꯤ꯫ ꯅꯈꯣꯏ ꯑꯅꯤꯒꯤ ꯅꯨꯡꯁꯤꯅꯕꯁꯦ ꯑꯩ ꯇꯁꯦꯡꯅ ꯀꯜꯂꯛꯆꯩ꯫" ꯑꯁꯤ ꯍꯥꯏꯔꯒ ꯃꯣꯃꯣꯟ ꯅꯣꯛꯂꯒ ꯂꯤꯡꯖꯦꯜꯒꯤ ꯃꯈꯨꯠꯇꯨ ꯄꯨꯟꯁꯤꯕꯒꯤ ꯃꯈꯨꯠꯇ ꯊꯝꯂꯒ, "ꯆꯠꯂꯣ꯫" ꯄꯨꯟꯁꯤꯕ ꯂꯤꯡꯖꯦꯜꯒꯤ ꯃꯈꯨꯠꯇꯨ ꯀꯟꯅ ꯄꯥꯏꯁꯜꯂꯤ꯫ ꯊꯃꯣꯏꯗ "ꯅꯪꯁꯦ ꯑꯩꯒꯤ ꯊꯋꯥꯏꯅꯤ" ꯍꯥꯏꯅ ꯈꯜꯂꯤ꯫ ꯑꯗꯨꯕꯨ ꯆꯠꯀꯦ ꯍꯥꯏꯅ ꯂꯩꯊꯣꯛꯂꯛꯄꯗ, "ꯑꯩꯒꯤ ꯋꯥꯗꯤ ꯇꯥꯔꯔꯣꯏꯗ꯭ꯔꯥ?" ꯆꯠꯀꯦ ꯍꯥꯏꯅ ꯊꯥꯡꯗꯣꯛꯂꯝꯕ ꯈꯣꯡꯗꯣ ꯊꯥꯡꯉꯝꯗ ꯂꯦꯞꯄꯒ ꯂꯩ꯫ ꯊꯣꯏꯅ, "ꯗꯥ, ꯑꯩꯁꯨ ꯉꯁꯤꯗꯤ ꯈꯪꯉꯦ꯫ ꯗꯥꯅ ꯑꯩꯕꯨ ꯅꯨꯡꯁꯤꯗꯦ, ꯂꯤꯡꯖꯦꯜꯕꯨ ꯅꯨꯡꯁꯤ ꯍꯥꯏꯕ꯫ ꯑꯗꯨꯕꯨ ꯅꯪ ꯑꯩ ꯂꯨꯍꯣꯡꯅꯕ ꯏꯃꯨꯡ ꯑꯅꯤꯅ ꯁꯤꯜꯂꯤꯕ ꯂꯨꯍꯣꯡꯕꯁꯦ꯫" ꯄꯨꯟꯁꯤꯕ, ꯂꯤꯡꯖꯦꯜ, ꯅꯤꯡꯊꯦꯝ ꯃꯈꯣꯏ ꯑꯍꯨꯝꯗꯨ ꯊꯣꯏꯗ ꯌꯦꯡꯂꯒ ꯂꯩ꯫ ꯄꯨꯟꯁꯤꯕꯗꯤ ꯂꯤꯡꯖꯦꯜꯒꯤ ꯃꯈꯨꯠꯇꯨ ꯍꯦꯟꯅ ꯀꯟꯅ ꯅꯥꯟꯊꯣꯛꯈꯤꯕ ꯌꯥꯔꯣꯏ ꯍꯥꯏꯕꯒꯨꯝ ꯀꯟꯅ ꯄꯥꯏꯁꯜꯂꯤ꯫ ꯊꯣꯏꯅ, "ꯂꯨꯍꯣꯡꯕꯁꯦ ꯗꯥ, ꯂꯨꯍꯣꯡꯕꯁꯦ ꯀꯥꯏꯈ꯭ꯔꯁꯅꯨ꯫" ꯄꯨꯟꯁꯤꯕꯅ, "ꯊꯣꯏ꯫" ꯅꯤꯡꯊꯦꯝꯅ, "ꯆꯠꯂꯣ, ꯅꯈꯣꯏ ꯑꯅꯤ ꯌꯨꯝꯒꯤꯗꯤ ꯑꯩꯅ ꯐꯅꯕ ꯁꯤꯜꯂꯒꯦ꯫" ꯂꯤꯡꯖꯦꯜ ꯃꯣꯃꯣꯟ ꯅꯣꯛꯂꯒ ꯄꯨꯟꯁꯤꯕꯗ ꯌꯦꯡꯖꯔꯛꯏ, ꯄꯨꯟꯁꯤꯕꯁꯨ ꯌꯦꯡꯂꯛꯏ꯫ ꯑꯅꯤꯗꯨꯅ ꯆꯠꯈꯤꯕ ꯃꯥꯏꯀꯩ ꯌꯦꯡꯂꯒ ꯊꯣꯏ ꯅꯤꯡꯊꯦꯝ ꯌꯦꯡꯂꯒ ꯂꯩꯍꯧꯏ꯫ ꯊꯣꯏꯅ, "ꯅꯨꯡꯁꯤꯕ ꯑꯃꯒꯤ ꯃꯐꯝꯗ ꯃꯩ ꯊꯤꯔꯕ ꯑꯩꯁꯦ ꯅꯨꯡꯁꯤꯕ ꯀꯅꯥꯅꯁꯨ ꯊꯝꯂꯔꯣꯏ꯫ ꯅꯨꯡꯁꯤꯕ ꯑꯃꯒꯤ ꯃꯐꯝꯗ ꯃꯩ ꯊꯤꯈ꯭ꯔꯕꯁꯨ, ꯅꯪꯕꯨ ꯅꯨꯡꯁꯤꯖꯕ ꯃꯤꯁꯛ ꯑꯃꯒꯤꯗꯃꯛ ꯄꯨꯟꯁꯤ ꯀꯠꯊꯣꯛꯄꯗꯤ ꯉꯝꯂꯗ꯭ꯔꯥ?" ꯊꯣꯏ ꯅꯤꯡꯊꯦꯝꯗ ꯌꯦꯡꯂꯛꯏ꯫ ꯅꯤꯡꯊꯦꯝ ꯃꯣꯃꯣꯟ ꯅꯣꯛꯂꯒ, "ꯊꯣꯏ, ꯑꯩꯗꯤ ꯅꯪꯕꯨ ꯅꯨꯡꯁꯤ꯫ ꯅꯪꯅ ꯄꯨꯟꯁꯤꯕꯗ ꯅꯨꯡꯁꯤꯖꯕ ꯑꯗꯨꯝꯅ ꯑꯩꯕꯨꯁꯨ ꯅꯨꯡꯁꯤꯕꯤꯌꯨ꯫" ꯊꯣꯏꯅ, "ꯇꯥꯃꯣ꯫" ꯅꯤꯡꯊꯦꯝꯅ, "ꯉꯁꯤꯗꯤ ꯅꯪꯅ ꯇꯥꯃꯣ ꯍꯥꯏꯅ ꯀꯧꯕ ꯇꯥꯔꯒ ꯈꯜꯂꯦ ꯋꯥꯈꯜꯗ, ꯑꯩꯕꯨ ꯅꯨꯡꯁꯤꯕꯤꯕ ꯉꯝꯒꯗꯕꯗꯤ, ꯑꯩꯒꯤ ꯅꯨꯡꯁꯤꯕꯤ ꯑꯣꯏꯒꯗꯕꯗꯤ ꯅꯪ ꯈꯛꯇꯅꯦ꯫" ꯊꯣꯏ ꯈꯪꯍꯧꯗ ꯃꯃꯣꯟ ꯅꯣꯛꯆꯔꯛꯏ, ꯃꯥꯏꯊꯣꯡ ꯃꯀꯥ ꯂꯥꯝꯅ꯫ "ꯅꯠꯇꯦ ꯃꯥꯕꯨ, ꯍꯧꯖꯤꯛ ꯐꯥꯎꯕ ꯂꯥꯛꯇ꯭ꯔꯤꯁꯦ ꯀꯗꯥꯏ ꯆꯠꯂꯤꯅꯣ ꯍꯥꯏꯕꯅꯤ?" ꯀꯨꯟꯖꯣꯅ, "ꯃꯃꯥ, ꯑꯩ ꯇꯥꯅꯤꯡꯗꯦꯀꯣ꯫ ꯅꯪꯅ ꯅꯆꯥꯗꯨ ꯁꯦꯟꯅꯕ ꯌꯥꯗ꯭ꯔꯣ ꯍꯥ? ꯅꯪ ꯉꯁꯤ ꯀꯗꯥꯏꯗ ꯆꯠꯀꯦ?" ꯂꯩꯃꯅ, "ꯅꯤꯡꯊꯦꯝꯒ ꯆꯠꯈꯤꯕꯅꯤ ꯃꯥꯁꯨ, ꯐꯣꯟ ꯇꯧꯕ ꯄꯥꯏꯗꯤꯌꯦ꯫" ꯀꯨꯟꯖꯣꯅ, "ꯍꯥꯏ ꯍꯥꯏ, ꯐꯠꯇ ꯅꯨꯡꯗ ꯊꯣꯛꯂꯛꯑꯕ ꯅꯪ ꯀꯌꯥ ꯅꯨꯡꯉꯥꯏꯔꯣꯏ꯫ ꯅꯪ ꯃꯁꯤꯃꯗꯤ ꯈꯪꯉꯨ꯫" ꯇꯣꯝꯅ, "ꯕꯕꯥ꯫" ꯀꯨꯟꯖꯣꯅ, "ꯅꯪ ꯂꯥꯛꯑꯕ? ꯀꯥꯏꯗ ꯂꯩ ꯈꯪꯂꯕ꯭ꯔꯥ?" ꯇꯣꯝꯅ, "ꯑꯩꯈꯣꯏ ꯍꯦꯟꯕꯅ ꯕꯕꯥꯗ ꯐꯣꯟ ꯄꯥꯏꯍꯜꯂꯛꯑꯣꯌꯦ꯫" ꯀꯨꯟꯖꯣꯅ, "ꯑꯣ, ꯌꯥꯏꯃ, ꯀꯔꯤ ꯄꯥꯎ ꯇꯥꯏ?" ꯀꯨꯟꯖꯣ ꯂꯩꯃꯗ ꯌꯦꯡꯂꯝꯂꯒ ꯐꯣꯟꯗꯨ ꯇꯣꯝꯗ ꯄꯤꯔꯝꯃꯒ ꯃꯥꯒꯤ ꯀꯥꯗ ꯆꯪꯈꯤ꯫ ꯂꯩꯃꯅ, "ꯅꯅꯥꯎꯅ ꯀꯔꯤ ꯍꯥꯏꯔꯛꯏꯅꯣ?" ꯇꯣꯝꯅ, "ꯈꯪꯗꯦ ꯑꯩꯁꯨ꯫" ꯇꯣꯝꯁꯨ ꯃꯥꯒꯤ ꯀꯥꯗ ꯆꯪꯈꯤ꯫ ꯂꯩꯃ ꯃꯇꯣꯝꯇ, "ꯀꯔꯤꯅꯣ, ꯏꯃꯥꯒꯤ ꯏꯕꯦꯝꯃ ꯅꯪꯕꯣ? ꯀꯗꯥꯏꯗ ꯂꯩꯔꯤꯅꯣ? ꯑꯩꯅꯦ, ꯑꯩ ꯁꯤꯅꯤꯡꯉꯤꯍꯦ꯫" ꯁꯣꯝꯗꯁꯨ ꯃꯦꯝꯃꯅ, "ꯀꯔꯤꯅꯣ ꯑꯩꯈꯣꯏꯅ ꯇꯧꯗꯣꯔꯤꯕꯁꯤꯕꯣ? ꯃꯥꯕꯨ ꯀꯗꯥꯏꯗ ꯂꯩꯔꯤꯅꯣ ꯍꯥꯏꯕ? ꯑꯩꯅꯦ, ꯃꯊꯥ ꯁꯥꯏꯗ꯫" ꯆꯟꯅ, "ꯆꯦ ꯊꯣꯏꯅꯗꯤ ꯀꯩꯁꯨ ꯇꯧꯔꯣꯏ ꯍꯥꯏꯔꯛꯏ꯫" ꯃꯦꯝꯃꯅ, "ꯏꯃꯥ ꯄꯥꯈꯠꯂꯤꯅꯦ, ꯔꯥꯙꯥꯅ ꯀꯔꯤ ꯈꯜꯂꯝꯅꯤ?" ꯊꯣꯏꯅ, "ꯏꯃꯥ, ꯕꯕꯥꯗꯁꯨ ꯐꯖꯅ ꯍꯥꯏꯌꯣ, ꯑꯩꯁꯨ ꯀꯩꯝꯇ ꯈꯟꯗ꯭ꯔꯦꯗ꯫" ꯔꯥꯙꯥꯅ, "ꯍꯣꯏꯗ, ꯏꯆꯥꯅꯕꯨ ꯑꯗꯨꯝꯅ ꯍꯥꯏꯔꯗꯤ ꯑꯩꯁꯨ ꯀꯩꯝꯇ ꯈꯟꯗ꯭ꯔꯦ꯫ ꯅꯣꯏ ꯕꯕꯥꯁꯨ ꯀꯩꯁꯨ ꯁꯥꯎꯔꯣꯏꯗ, ꯑꯩꯈꯣꯏ ꯃꯁꯦꯟ ꯌꯥꯅꯔꯒ ꯂꯣꯏꯔꯦ꯫" ꯏꯃꯨꯡ ꯑꯅꯤꯗꯤ ꯀꯩꯁꯨ ꯍꯥꯏꯅꯗ꯭ꯔꯦ꯫ ꯅꯤꯡꯊꯦꯝꯍꯣꯏꯒꯤ ꯏꯃꯨꯡꯁꯨ ꯀꯩꯁꯨ ꯁꯥꯎꯅꯤꯡꯉꯥꯏ ꯂꯩꯇꯦ꯫ ꯅꯣꯡꯉꯥꯜꯂꯕ ꯃꯇꯨꯡꯅꯤ꯫ ꯊꯣꯏꯒꯤ ꯃꯄꯥ ꯌꯥꯎꯅ ꯍꯥꯏꯗꯣꯛꯄ ꯂꯥꯛꯏ꯫ ꯀꯨꯟꯖꯣꯅ, "ꯌꯥꯔꯦ, ꯌꯥꯔꯦ, ꯐꯝꯕꯤꯌꯨ꯫" ꯑꯍꯜ ꯑꯍꯨꯝꯗꯨ ꯌꯦꯡꯅꯔꯒ ꯇꯨꯃꯤꯟꯅ ꯐꯝꯃꯤ꯫ ꯀꯨꯟꯖꯣꯅ, "ꯅꯨꯄꯤ ꯃꯆꯥꯗꯣ ꯉꯟꯅ ꯊꯤꯟꯕꯤꯔꯛꯑꯣ꯫" ꯑꯍꯜ ꯑꯃꯅ, "ꯍꯣꯏ, ꯑꯗꯨꯕꯨ ꯏꯕꯨꯡꯉꯣ, ꯂꯨꯍꯣꯡꯕꯒꯤ ꯋꯥꯐꯝꯗꯤ?" ꯀꯨꯟꯖꯣꯅ, "ꯂꯨꯍꯣꯡꯕꯒꯤ ꯋꯥꯗꯤ ꯀꯣꯟꯅ ꯈꯟꯅꯁꯤ꯫ ꯑꯗꯨꯒ ꯏꯆꯥꯅꯨꯄꯤꯗꯣ ꯉꯟꯅ ꯊꯤꯟꯕꯤꯔꯛꯑꯣ꯫ ꯍꯌꯦꯡꯁꯦ ꯅꯨꯄꯥ ꯃꯆꯥꯗꯨꯒ ꯃꯃꯥꯒ ꯌꯨꯝ ꯑꯁꯤꯗ ꯂꯥꯛꯍꯜꯂꯣ꯫" ꯉꯥꯏꯍꯥꯛ ꯋꯥꯔꯤ ꯁꯥꯟꯅꯔꯒ ꯑꯍꯜ ꯑꯍꯨꯝꯗꯨꯁꯨ ꯍꯟꯈ꯭ꯔꯦ꯫ ꯂꯩꯃꯗꯤ ꯁꯥꯎꯕꯅ ꯂꯣꯏꯔꯦ꯫ "ꯃꯣꯏꯕꯥ, ꯏꯆꯥꯁꯦ ꯄꯤꯕ ꯌꯥꯔꯣꯏ ꯍꯥꯏꯁꯤꯅꯦ ꯑꯩꯗꯤ꯫ ꯅꯠꯇꯦ, ꯃꯈꯣꯏꯕꯨ ꯈꯪꯗ꯭ꯔꯣ? ꯏꯆꯥꯁꯦ ꯆꯦꯜꯂꯨꯔꯕꯅꯤ, ꯂꯨꯍꯣꯡꯗꯧꯔꯕꯅꯤ ꯍꯥꯏꯕ꯫" ꯀꯨꯟꯖꯣ ꯇꯨꯃꯤꯟꯅ ꯂꯩ꯫ ꯁꯥꯎꯔꯪꯅꯅ ꯂꯩꯃꯗꯨ ꯑꯃꯨꯛꯇꯣꯏꯕ ꯂꯣꯏꯔꯦ, ꯄꯨꯡꯉꯥꯡꯗ ꯉꯥꯡꯂꯒ ꯂꯩ꯫ ꯇꯣꯝꯅ, "ꯏꯃꯥ, ꯍꯧꯖꯤꯛꯃꯛ ꯆꯠꯂꯒ ꯐꯨꯔꯨꯆꯣ ꯍꯥꯏꯕ꯭ꯔꯣ ꯅꯆꯥ?" ꯀꯨꯟꯖꯣꯅ, "ꯍꯦ, ꯇꯨꯃꯤꯟ ꯂꯩꯌꯨ ꯅꯣꯏ꯫ ꯅꯣꯏ ꯂꯣꯏꯅ ꯇꯨꯃꯤꯟ ꯂꯩꯌꯨ꯫" ꯃꯝꯂꯤ ꯃꯝꯂꯤ ꯇꯧꯔꯛꯄ ꯑꯗꯥꯏꯗꯅꯤ ꯂꯤꯡꯖꯦꯜꯗꯨ ꯑꯍꯜ ꯂꯃꯟꯁꯤꯡꯅ ꯊꯤꯜꯂꯛꯑꯝꯃꯤ꯫ ꯅꯨꯃꯤꯠꯇꯨ ꯑꯁꯨꯝꯅ ꯍꯧꯈꯤ꯫ ꯃꯊꯪꯒꯤ ꯅꯨꯃꯤꯠꯅꯤ, ꯃꯦꯝꯃꯒ ꯄꯨꯟꯁꯤꯕꯒ ꯃꯈꯣꯏ ꯑꯅꯤꯗꯨ ꯂꯤꯡꯖꯦꯜ ꯍꯣꯏꯗ ꯂꯥꯛꯏ꯫ ꯍꯦꯟꯕꯅ, "ꯏꯅꯦ, ꯄꯨꯟꯁꯤꯕ, ꯁꯣꯝꯗ ꯐꯝꯃꯣ꯫ ꯑꯩ ꯏꯃꯥ ꯕꯕꯥ ꯀꯧꯊꯣꯛꯂꯛꯀꯦ꯫" ꯃꯦꯝꯃꯅ, "ꯍꯣꯏ꯫" ꯉꯥꯏꯍꯥꯛꯀꯤ ꯃꯇꯨꯡ ꯀꯨꯟꯖꯣ ꯑꯃꯗꯤ ꯂꯩꯃꯗꯨ ꯊꯣꯛꯂꯛꯏ꯫ ꯃꯦꯝꯃꯅ, "ꯏꯕꯨꯡꯉꯣ꯫" ꯀꯨꯟꯖꯣꯅ, "ꯐꯝꯕꯤꯌꯨ ꯌꯥꯅꯤ꯫" ꯂꯩꯃꯗꯤ ꯃꯆꯤꯟꯒꯗꯨ ꯄꯩꯊꯣꯛꯂꯒ ꯂꯩ꯫ ꯂꯤꯡꯖꯦꯜ ꯆꯥ ꯄꯨꯗꯨꯅ ꯊꯣꯛꯂꯛꯏ꯫ ꯑꯗꯨꯒ ꯆꯥꯗꯨ ꯃꯦꯝꯃꯗ ꯍꯥꯟꯅ ꯄꯤꯔꯝꯃꯤ꯫ ꯑꯗꯨꯒ ꯄꯨꯟꯁꯤꯕꯗ ꯑꯃꯨꯛ ꯄꯤ꯫ ꯀꯨꯟꯖꯣꯅ, "ꯅꯪꯒꯤ ꯀꯥꯗ ꯆꯠꯂꯣ꯫" ꯂꯤꯡꯖꯦꯜ ꯄꯨꯟꯁꯤꯕꯗ ꯍꯥꯏꯐꯦꯠ ꯌꯦꯡꯂꯒ ꯆꯪꯈꯤ꯫ ꯑꯗꯨꯒ ꯊꯣꯡꯖꯤꯜꯒꯤ ꯃꯔꯨꯝꯗ ꯂꯦꯞꯄꯒ ꯂꯩ꯫ ꯀꯨꯟꯖꯣꯅ, "ꯑꯩ ꯋꯥ ꯌꯥꯝ ꯉꯥꯡꯖꯔꯣꯏ꯫ ꯋꯥꯍꯪ ꯑꯃꯅꯤꯗꯪ ꯍꯪꯖꯒꯦ꯫